ꯏꯇꯤꯁꯅ ꯃꯄꯥꯕꯨꯡꯗ ꯐꯣꯟ ꯇꯧꯔꯦ꯫ ꯂꯩꯔꯤꯕ ꯂꯣꯀꯦꯁꯟꯗꯨꯁꯨ ꯁꯤꯌꯔ ꯇꯧꯈ꯭ꯔꯦ꯫ ꯄꯨꯡ 1ꯃꯨꯛ ꯂꯩꯔꯒ ꯁꯦꯀ꯭ꯌꯨꯔꯤꯇꯤ ꯈꯔꯒ ꯃꯙꯧꯒ ꯖꯦꯛꯁꯟꯒ ꯂꯥꯛꯑꯝꯃꯤ꯫ ꯁꯦꯀ꯭ꯌꯨꯔꯤꯇꯤꯅ ꯒꯥꯔꯤꯗꯨ ꯊꯧꯔꯒ ꯁꯣꯝꯒꯤ ꯃꯙꯧꯒꯤ ꯒꯥꯔꯤꯗꯨꯗ ꯄꯨꯂꯞ ꯂꯥꯛꯑꯦ꯫ ꯅꯨꯃꯤꯠꯇꯨꯗꯤ ꯃꯁꯨꯁꯤꯡꯗꯨ ꯑꯃꯠꯇ ꯊꯥꯗꯣꯛꯇ꯭ꯔꯦ꯫ ꯄꯨꯂꯞ ꯃꯌꯥꯏ ꯀꯥꯗꯨꯗ ꯇꯨꯝꯍꯜꯂꯒ ꯃꯌꯥꯝꯅ ꯁꯪꯉꯤ꯫ ꯆꯣꯏꯔꯣꯟꯁꯨ ꯄꯪꯂꯣꯟꯗ ꯂꯣꯜꯂꯦ꯫ ꯏꯗꯤꯁꯁꯨ ꯂꯣꯜꯂꯦ, ꯂꯤꯑꯣꯁꯨ, ꯖꯦꯀꯤꯁꯨ꯫ ꯑꯍꯜꯈꯩꯁꯨ ꯃꯊꯥ ꯁꯥꯟꯅꯔꯦ꯫ ꯑꯍꯤꯡꯗꯨ ꯍꯧꯈ꯭ꯔꯦ꯫ ꯅꯣꯡꯉꯥꯜꯂꯒ ꯅꯨꯄꯤ ꯑꯅꯤ ꯊꯥꯔꯒ ꯀꯣꯅꯨꯡꯗ ꯂꯩꯕ ꯃꯥꯏꯕ ꯑꯐꯥꯎꯕ ꯃꯃꯤꯡ ꯆꯠꯄ ꯑꯃ ꯄꯣꯔꯛꯑꯒ ꯌꯦꯡꯍꯜꯂꯦ꯫ ꯃꯈꯣꯏꯅ ꯇꯧꯔꯤꯕ ꯊꯕꯛ ꯑꯁꯦ ꯇꯥꯏꯕꯪ ꯃꯤ ꯑꯃ ꯑꯣꯏꯕꯒꯤꯅꯦ, ꯃꯤꯅꯨꯡꯁꯤꯗꯨꯅꯤ꯫ ꯑꯗꯨꯕꯨ ꯀꯅꯥꯒꯨꯝꯕꯒꯤ ꯊꯋꯥꯏꯗꯗꯤ ꯃꯗꯨ ꯌꯦꯛꯅꯕꯅꯤ꯫ ꯖꯦꯀꯣꯕ, ꯄꯟꯊꯧ, ꯍꯥꯏꯔꯤꯕꯁꯤꯕꯨ? ꯍꯧꯖꯤꯛꯇꯤ ꯏꯕꯨꯙꯧꯁꯨ ꯈꯥꯏꯗꯣꯛꯅꯈ꯭ꯔꯦ꯫ ꯑꯗꯨꯕꯨ ꯑꯃꯨꯛ ꯑꯃꯨꯛꯇꯤ ꯆꯪꯉꯛꯀꯅꯤ꯫ ꯏꯁꯣꯔꯅ ꯆꯥꯟꯕ ꯑꯉꯥꯡꯅꯤꯀꯣ꯫ ꯑꯅꯤ ꯑꯃꯗꯤ ꯏꯁꯣꯔꯅ ꯆꯥꯟꯗꯦ꯫ ꯊꯋꯥꯏ ꯑꯃꯅ ꯂꯃꯟ ꯈꯨꯝꯅꯅꯕ ꯉꯥꯏꯗꯨꯅ ꯂꯩꯔꯦ꯫ ꯃꯁꯤ ꯏꯁꯣꯔꯅ ꯆꯥꯜꯂꯤꯕ ꯅꯨꯄꯥ ꯃꯆꯥꯁꯤꯗ ꯉꯝꯗꯕꯒꯤꯅꯦ, ꯑꯅꯤꯁꯤꯗ ꯇꯥꯏꯅꯗꯧꯔꯤ꯫ ꯐꯔꯦ, ꯍꯣꯔꯦꯟ ꯑꯍꯤꯡꯁꯦ ꯂꯥꯏ ꯐꯠꯇꯕꯗꯨ ꯇꯥꯟꯒꯦ꯫ ꯑꯩ ꯄꯣꯠꯂꯝꯁꯤꯡꯗꯨ ꯏꯔꯝꯒꯦ꯫ ꯑꯗꯨꯒ ꯃꯁꯤꯒꯤ ꯊꯕꯛꯁꯦ ꯇꯔꯥꯏ ꯇꯔꯥꯏꯕ ꯅꯠꯇꯦ꯫ ꯑꯩꯒꯤ ꯑꯉꯥꯡ ꯑꯍꯨꯝ ꯑꯃꯒꯅꯦ ꯅꯨꯃꯤꯗꯥꯡꯗ ꯂꯥꯛꯀꯦ꯫ ꯖꯦꯀꯣꯕ, ꯄꯟꯊꯧ, ꯏꯁꯨ ꯑꯍꯨꯝꯕꯨ ꯑꯃꯨꯛꯇꯗꯤ ꯄꯟꯊꯧꯅ ꯀꯟꯕꯤꯌꯨ꯫ ꯌꯥꯏꯃ, ꯀꯟꯒꯅꯤ꯫ ꯑꯩꯅ ꯁꯣꯏꯗꯅ ꯅꯁꯨꯁꯤꯡꯕꯨ ꯀꯟꯒꯅꯤ꯫ ꯀꯩꯁꯨ ꯇꯧꯔꯣꯏ꯫ ꯑꯗꯨꯒ ꯋꯥꯐꯝ ꯑꯃꯅ, ꯃꯁꯥꯗ ꯏꯕꯨꯙꯧ ꯇꯣꯡꯂꯤꯕꯁꯦ ꯂꯧꯊꯣꯛꯈ꯭ꯔꯁꯤ꯫ ꯃꯁꯤꯅ ꯃꯔꯝ ꯑꯣꯏꯔꯒ ꯊꯋꯥꯏ ꯀꯌꯥ ꯀꯌꯥꯕꯨ ꯇꯠꯇꯅ ꯂꯥꯛꯅꯔꯛꯀꯅꯤ꯫ ꯄꯨꯔꯥ ꯂꯧꯊꯣꯛꯄꯤꯔꯒꯦ꯫ ꯄꯨꯟꯁꯤꯁꯨ ꯁꯥꯡꯅꯕꯅꯦ, ꯏꯃꯥꯗ ꯊꯧꯅꯤꯔꯁꯤ꯫ ꯃꯄꯨꯟꯁꯤꯁꯨ ꯇꯦꯜꯂꯤꯅꯦ꯫ ꯖꯦꯀꯣꯕ, ꯌꯥꯝ ꯅꯨꯡꯉꯥꯏꯖꯔꯦ ꯄꯟꯊꯧ꯫ ꯑꯁꯨꯝꯅ ꯅꯨꯃꯤꯠꯇꯨꯒꯤ ꯑꯍꯤꯡꯗꯨ ꯉꯔꯥꯡꯒꯤ ꯊꯋꯥꯏꯗꯨ ꯀꯧꯔꯒ ꯃꯥꯒꯤ ꯑꯄꯥꯝꯕꯁꯤꯡꯗꯨ ꯄꯤꯔꯒ ꯂꯥꯏꯔꯝꯂꯦꯟꯗ ꯃꯍꯥꯛꯁꯨ ꯆꯠꯈ꯭ꯔꯦ꯫ ꯃꯇꯝꯗꯨꯒꯤ ꯑꯆꯨꯏ ꯄꯥꯝꯖꯔꯝꯕ ꯇꯥꯡꯈꯨꯜ ꯅꯨꯄꯥꯅꯤ꯫ ꯅꯨꯃꯤꯠꯇꯨꯗ ꯃꯥꯁꯨ ꯁꯤꯈꯤꯕꯅꯤ꯫ ꯍꯧꯖꯤꯛꯇꯤ ꯖꯦꯀꯤꯁꯨ ꯃꯁꯥꯗ ꯇꯣꯡꯂꯝꯕ ꯏꯕꯨꯙꯧꯒ ꯈꯥꯏꯗꯣꯛꯅꯈ꯭ꯔꯦ꯫ ꯆꯥꯎꯔꯕ, ꯐꯖꯔꯕ ꯂꯥꯏꯁꯪ ꯑꯃꯗꯤ ꯖꯦꯀꯣꯕꯅ ꯑꯊꯨꯕ ꯃꯇꯝꯗ ꯁꯥꯒꯠꯈ꯭ꯔꯦ꯫ ꯃꯗꯨꯒꯤ ꯂꯥꯏꯁꯪꯗꯨ ꯃꯆꯤꯟ ꯃꯅꯥꯎ ꯑꯍꯨꯝꯅ ꯁꯦꯕꯥ ꯇꯧꯒꯗꯕꯅꯤ꯫ ꯅꯨꯄꯤ ꯑꯉꯥꯡ ꯆꯪꯕ ꯌꯥꯔꯁꯨ ꯁꯦꯕꯥ ꯇꯧꯕ ꯌꯥꯗꯦ꯫ ꯖꯦꯀꯤꯗꯨ ꯈꯪꯍꯧꯗꯅ ꯂꯣꯛ ꯂꯥꯏꯍꯧꯅ ꯈꯔ ꯀꯟꯅ ꯅꯥꯔꯝꯃꯤ꯫ ꯅꯨꯃꯤꯠ ꯅꯤꯅꯤ ꯍꯨꯝꯅꯤ ꯐꯥꯎꯕ ꯐꯠꯇꯕꯗꯨꯗ ꯗꯣꯛꯇꯔꯗ ꯄꯨꯈꯠꯂꯤ꯫ 9 ꯗꯦꯖ ꯁꯨꯔꯀꯥꯟꯗ ꯃꯌꯨꯝꯗ ꯄꯨꯊꯔꯛꯇꯨꯅ ꯂꯩꯔꯦ꯫ ꯊꯥ ꯑꯃꯒꯤ ꯃꯅꯨꯡꯗ ꯂꯥꯏꯁꯪꯗꯨ ꯁꯥꯕ ꯂꯣꯏꯔꯦ꯫ ꯅꯨꯡꯇꯤꯒꯤ ꯄꯥꯂꯤ ꯅꯥꯏꯅ ꯃꯆꯤꯟ ꯃꯅꯥꯎ ꯑꯍꯨꯝꯗꯨꯅ ꯁꯦꯕꯥ ꯇꯧꯖꯩ꯫ ꯖꯦꯀꯤꯗꯨ ꯀꯨꯏꯅ ꯅꯥꯔꯨꯕꯒꯤ ꯃꯁꯥꯗꯨ ꯏꯀꯟ ꯀꯟꯈꯠꯂꯛꯇꯕꯗꯨꯗ ꯂꯥꯏꯒꯤ ꯁꯦꯕꯥꯗꯨ ꯌꯥꯎꯍꯟꯗꯦ꯫ ꯖꯦꯛꯁꯟ, "ꯌꯥꯏꯃ! ꯌꯥꯏꯃꯧ! ꯍꯩ, ꯀꯨꯏꯃꯜꯂꯦꯅꯦ ꯇꯨꯝꯃꯤꯁꯦ꯫ ꯍꯧꯗꯣꯛꯄꯤꯔꯨꯆꯣ꯫ ꯍꯧꯖꯤꯛꯇꯤ ꯃꯥꯁꯨ ꯃꯁꯥꯁꯦ ꯀꯩꯁꯨ ꯇꯧꯗ꯭ꯔꯕꯅꯤꯅ ꯂꯥꯏꯁꯪꯒꯁꯦ ꯙꯨꯛ ꯊꯥꯎ ꯃꯩ ꯀꯠꯂꯣ ꯍꯥꯏꯌꯨꯅꯦ꯫ ꯀꯩꯅꯣ ꯇꯧꯔꯤꯁꯤꯕꯣ? ꯄꯨꯡ 8 ꯍꯦꯜꯂꯐꯥꯎ ꯇꯨꯝꯃꯤꯁꯤꯕꯣ?" ꯃꯥꯔꯁꯤꯅ, "ꯉꯁꯥꯏꯅ ꯍꯧꯒꯠꯈ꯭ꯔꯕꯅꯦ꯫" "ꯍꯧꯕ ꯍꯧꯈ꯭ꯔꯗꯤ ꯐꯔꯦ꯫ ꯃꯔꯨ ꯑꯣꯏꯅꯅꯦ, ꯂꯥꯏꯁꯪꯁꯦ ꯃꯥꯒꯤꯅꯤ꯫ ꯁꯪꯒꯥꯕꯗꯒꯤ ꯑꯃꯨꯛꯇ ꯏꯁꯣꯔꯒꯤ ꯁꯦꯕꯥ ꯇꯧꯔꯝꯈꯤꯔꯣꯏꯅꯦ꯫ ꯉꯁꯤꯁꯦ ꯁꯦꯇꯔꯗꯦꯅꯤ, ꯃꯄꯣꯛ ꯅꯨꯃꯤꯠꯁꯨ ꯑꯣꯏ꯫ ꯉꯁꯤꯒꯤ ꯁꯦꯕꯥꯗꯣ ꯃꯍꯥꯛ ꯇꯧꯍꯜꯂꯣ꯫" "ꯍꯣꯏ ꯌꯥꯝꯕꯨꯡ, ꯄꯨꯡꯗꯤ 8 ꯇꯥꯔꯦ꯫ ꯃꯌꯥꯝꯕ ꯃꯅꯥꯎꯅ ꯅꯨꯡꯇꯤꯒꯤ 7 ꯇꯥꯗ꯭ꯔꯤꯉꯩꯗ ꯀꯠꯂꯤꯕꯅꯤ꯫" ꯃꯌꯥꯝꯗꯨ ꯖꯦꯀꯤꯕꯨ ꯑꯃꯗꯁꯨ ꯑꯃꯗꯁꯨ ꯎꯗꯦ, ꯈꯪꯗꯦ ꯂꯣꯏꯅ ꯍꯥꯏꯔꯦ꯫ ꯆꯥꯎꯈ꯭ꯔꯕ ꯌꯨꯝꯗꯨꯗ ꯊꯤꯕ ꯌꯥꯕ ꯊꯤꯔꯦ꯫ ꯐꯣꯟꯁꯨ ꯔꯤꯡꯗꯤ ꯆꯠꯂꯤ, ꯑꯗꯨꯕꯨ ꯄꯥꯏꯈꯠꯂꯛꯇꯦ꯫ ꯁꯦꯀ꯭ꯌꯨꯔꯤꯇꯤꯗꯨꯅꯁꯨ ꯃꯄꯥꯟꯗ ꯊꯣꯛꯈꯤꯗꯦ ꯍꯥꯏꯔꯦ꯫ ꯖꯦꯀꯣꯕ, "ꯅꯠꯇꯦ, ꯃꯥꯕꯨ ꯉꯟꯇꯥꯅ ꯍꯧꯒꯠꯂꯒ ꯋꯥꯀꯤꯡ ꯆꯠꯂꯨꯔꯒ ꯈꯥꯎ ꯑꯃꯁꯨ ꯄꯥꯏꯈꯤꯕ ꯑꯩꯕꯨ ꯎꯍꯧꯏꯗ꯫ ꯑꯝꯇ ꯊꯤꯌꯨ, ꯁꯣꯏꯗꯅ ꯂꯩꯔꯝꯒꯅꯤ꯫ ꯅꯣꯏ ꯀꯅꯥꯝ ꯍꯧꯒꯠꯇ꯭ꯔꯤꯉꯩꯗꯅꯦ, ꯑꯩꯒ ꯃꯥꯒ ꯇꯨꯡꯗ ꯃꯥꯡꯗꯅꯤ꯫ ꯑꯩꯅꯁꯨ ꯉꯁꯤꯒꯤ ꯂꯥꯏꯒꯤ ꯁꯦꯕꯥꯁꯤ ꯅꯪ ꯇꯧꯀꯣ ꯀꯥꯏꯅ ꯍꯥꯏꯔꯝꯕꯅꯤ꯫ ꯃꯥꯁꯨ ꯍꯣꯏ ꯍꯥꯏꯔꯛꯏꯕꯅꯤ꯫" ꯃꯌꯥꯝꯗꯨ ꯆꯥꯎꯈ꯭ꯔꯕ ꯌꯨꯝꯗꯨꯗ ꯊꯤꯕ ꯌꯥꯕ ꯊꯤꯔꯦ꯫ ꯃꯔꯨ ꯑꯣꯏꯕ ꯔꯨꯝꯉꯩꯗꯤ ꯀꯦꯃꯦꯔꯥ ꯊꯝꯕꯅꯤ꯫ ꯈ꯭ꯋꯥꯏ ꯃꯊꯛꯀꯤ ꯁ꯭ꯇꯦꯌꯔ ꯅꯥꯀꯟꯗ ꯈꯤꯟꯕ ꯀꯦꯃꯦꯔꯥꯗꯨꯗ ꯀꯥꯈꯠꯈꯤꯕꯗꯨ ꯃꯌꯥꯝ ꯂꯣꯏꯅ ꯎꯔꯦ꯫ ꯆꯦꯈꯥꯎ ꯑꯃꯨꯕ ꯑꯃꯁꯨ ꯄꯥꯏ꯫ ꯖꯦꯛꯁꯟ, "ꯖꯦꯀꯣꯕ!" ꯖꯦꯛꯁꯟ, ꯖꯦꯀꯣꯕ, ꯂꯤꯑꯣ, ꯏꯗꯤꯁ ꯃꯈꯣꯏ ꯃꯔꯤ ꯀꯥꯈꯠꯂꯛꯏ꯫ "ꯑꯁ, ꯑꯩꯅ ꯀꯥꯗ ꯇꯨꯃꯤꯟꯅ ꯇꯧꯔꯁꯨ ꯃꯅꯝ ꯅꯝꯅꯤꯅ ꯊꯑꯣꯏꯅ ꯃꯊꯛ ꯀꯥꯈꯠꯂꯛꯏꯅꯦꯕ꯫" ꯖꯦꯛꯁꯟ, "ꯉꯁꯥꯏꯗꯩ ꯀꯧꯔꯤꯕꯁꯤ ꯇꯥꯗ꯭ꯔꯣ? ꯐꯣꯟ ꯄꯥꯏꯔꯛꯇ꯭ꯔꯤꯗꯨꯅ ꯀꯩꯗꯧꯔꯕ? ꯍꯥ?" "ꯇꯥꯏ, ꯈꯨꯝꯂꯣꯏꯅ ꯈꯨꯝꯗ꯭ꯔꯤꯕꯅꯤ꯫ ꯐꯣꯟꯁꯨꯅꯦ ꯄꯥꯏꯔꯣꯏꯅ ꯄꯥꯏꯗ꯭ꯔꯤꯅꯤ꯫" ꯂꯤꯌꯣꯟ, "ꯅꯠꯇꯦ, ꯅꯪ ꯇꯧꯔꯤꯁꯤꯕꯨ ꯀꯩꯅꯣꯃꯦ?" ꯖꯦꯀꯤꯅ, "ꯅꯃꯤꯠꯇꯨ ꯎꯗ꯭ꯔꯣ, ꯍꯥ?" ꯏꯂꯤꯁ, "ꯌꯥꯏ, ꯆꯥꯍꯩꯗꯤ ꯇꯧꯍꯩꯗꯦꯃꯤ꯫ ꯅꯪ ꯃꯦꯔꯥꯃꯦꯁ ꯑꯗꯨꯝ ꯆꯥꯎꯕ꯫ ꯅꯣꯏ ꯅꯄꯥꯏ ꯃꯦꯔꯥꯃꯦꯁꯇꯣ ꯌꯥꯡꯒ ꯂꯣꯏ ꯀꯪꯁꯤꯜꯂꯤꯁꯤ ꯎꯗ꯭ꯔꯣ? ꯁꯤꯗꯩꯗꯤꯅꯦ, ꯅꯨꯡꯇꯤꯒꯤ ꯁꯨꯃꯥꯏꯅ ꯁꯟ ꯌꯥꯏꯔ ꯌꯥꯏꯔ ꯆꯥꯗꯣꯏꯅꯤ꯫ ꯅꯣꯏꯁꯨ ꯆꯥꯒꯦ ꯆꯥꯎ꯫ ꯈꯨꯍꯥꯎꯗꯤ ꯂꯩꯇ꯭ꯔꯦ꯫" ꯁꯟ ꯌꯥꯏꯔꯒ ꯕꯤꯌꯔꯒ ꯊꯛꯀꯥꯏꯔꯒ ꯂꯩꯔꯝꯕꯗꯨꯗ ꯃꯕꯣꯛꯁꯤꯁꯨ ꯑꯃꯨꯛ ꯀꯥꯈꯠꯂꯛꯏ꯫ ꯑꯕꯦꯝ, "ꯍꯩꯃꯥ, ꯀꯩꯅꯦꯒꯦ ꯁꯤꯗꯤ? ꯌꯥꯏꯃ, ꯀꯩꯅꯣꯃꯤ? ꯅꯪ ꯁꯥ ꯆꯥꯔꯕꯣ?" "ꯀꯩꯅꯣ ꯏꯒꯥꯕꯣ? ꯏꯙꯧꯒ ꯗꯥꯏꯚꯣꯔꯁ ꯇꯧꯈ꯭ꯔꯦ꯫ ꯆꯥ ꯌꯥꯔꯦ ꯀꯩꯅꯣ꯫ ꯑꯁꯨꯛ ꯍꯥꯎꯕꯁꯤꯕꯣ꯫ ꯑꯩ ꯁꯤ ꯆꯥ ꯂꯣꯏꯈꯤꯒꯦ꯫ ꯑꯗꯨꯒ ꯙꯨꯞꯇꯨ ꯊꯥꯔꯒꯦ꯫ ꯑꯩ ꯄꯥꯜꯂꯤꯅꯦ ꯍꯥꯏꯕ ꯅꯠꯇ꯭ꯔꯣ?" ꯖꯦꯛꯁꯟꯅ, "ꯑꯦ!" ꯃꯌꯥꯝꯗꯨ ꯂꯣꯏ ꯉꯛꯏ꯫ ꯑꯕꯦꯝꯅ, "ꯍꯌꯨꯝ ꯁꯤꯗꯕ ꯃꯄꯨ꯫ ꯃꯁꯤꯗꯤ ꯑꯉꯥꯡ ꯑꯣꯏꯔꯤꯉꯩꯗ ꯉꯥꯎꯕꯗꯨ ꯑꯃꯨꯛ ꯍꯧꯔꯦꯗꯅ ꯇꯧꯔꯤꯁꯤꯗꯤ꯫" ꯂꯤꯌꯣꯟ, "ꯌꯥꯔꯦ, ꯌꯥꯔꯦ꯫ ꯅꯅꯥꯏ ꯑꯗꯨꯝꯅꯦ ꯏꯁꯣꯔ ꯁꯦꯕꯥꯗꯨ ꯐꯪꯖꯔꯒꯦ꯫ ꯆꯥꯕꯤꯍꯧꯔꯣ, ꯆꯥꯕꯤꯍꯧꯔꯣ꯫" ꯂꯤꯌꯣꯟ ꯑꯣꯏꯅ ꯂꯥꯏꯒꯤ ꯁꯦꯕꯥꯗꯨ ꯇꯧꯈ꯭ꯔꯦ꯫ ꯆꯥꯕ ꯊꯛꯄ ꯂꯣꯏꯅꯔꯦ꯫ ꯃꯈꯥꯗ ꯀꯨꯝꯊꯔꯛꯂꯦ ꯍꯥꯏꯔꯒ ꯃꯥꯒꯤ ꯀꯥꯗ ꯆꯪꯈ꯭ꯔꯦ꯫ ꯇꯥꯟꯖꯥꯗꯨꯗ ꯑꯟꯅꯣꯟ ꯅꯝꯕꯔ ꯑꯃ ꯀꯣꯜ ꯇꯧꯔꯛꯑꯦ꯫ ꯖꯦꯀꯤꯅ, "ꯀꯅꯥꯅꯣ ꯁꯤꯅ ꯑꯃꯨꯛ? ꯍꯜꯂꯣ?" "ꯍꯜꯂꯣ, ꯗꯥ ꯖꯦꯀꯤ, ꯑꯩꯅꯤ, ꯑꯦꯟꯖꯦꯜꯅꯤ꯫ ꯂꯥꯛꯅꯤ ꯍꯥꯏꯔꯒ ꯁꯨꯡꯂꯥꯛꯁꯨ ꯂꯥꯛꯇꯦ꯫" "ꯑꯦ, ꯀꯅꯥꯅꯣ ꯑꯦꯟꯖꯦꯜ ꯍꯥꯏꯕꯣ?" "ꯑꯌꯥ, ꯑꯃꯨꯛ ꯀꯥꯎꯔꯕꯣ? ꯑꯁ, ꯇꯥꯏꯅꯤ ꯇꯣꯠꯁꯇ ꯇꯝꯂꯛꯄ ꯑꯦꯟꯖꯦꯜꯗꯣ, ꯋꯥꯔ ꯁꯦꯃꯤꯇ꯭ꯔꯤꯗ ꯑꯃꯨꯛ ꯊꯦꯡꯅꯕꯗꯣ꯫" "ꯑꯣ, ꯊꯥꯏꯅ ꯑꯦꯟꯖꯦꯜꯗꯨ ꯑꯣꯏꯔꯦ꯫ ꯑꯗꯣ ꯋꯥꯔ ꯁꯦꯃꯤꯇ꯭ꯔꯤ ꯍꯥꯏꯗꯣ ꯏꯃꯥꯅ ꯄꯣꯛꯄꯗꯩ ꯆꯠꯇ꯭ꯔꯤ꯫" "ꯂꯣꯏꯔꯦ, ꯕ꯭ꯔꯦꯟ ꯍꯥꯞ ꯊꯥꯕ꯭ꯔꯥ ꯀꯩꯅꯣ? ꯅꯣꯏ 12ꯀꯤ ꯑꯦꯛꯖꯥꯝ ꯂꯣꯏꯕ ꯅꯨꯃꯤꯠꯇ ꯅꯣꯏ ꯕ꯭ꯔꯣ ꯑꯅꯤꯗꯨꯒ ꯂꯥꯛꯏꯗꯨꯗꯤ꯫" "ꯀꯩꯅꯣꯅꯦ ꯍꯥꯏꯁꯤꯕꯣ? ꯑꯦ, ꯑꯩ ꯀꯥꯎꯔꯦ꯫ ꯑꯗꯣ ꯅꯪꯗꯤ ꯑꯩ ꯅꯝꯕꯔꯁꯤꯗꯤ ꯀꯥꯏꯗ ꯂꯧꯔꯤꯕ?" "ꯍꯩꯃꯥ, ꯗꯥ ꯖꯦꯀꯤ, ꯅꯪ ꯉꯥꯎꯔꯕꯣ? ꯀꯩꯅꯣ, ꯍꯣꯁꯄꯤꯇꯥꯜꯗ ꯑꯩꯅ ꯗꯥ ꯖꯦꯀꯤꯗꯒꯤ ꯂꯧꯍꯧꯔꯤꯗꯨꯗꯤ꯫" "ꯐꯔꯦꯁꯦ, ꯂꯣꯏ ꯇꯣꯛꯑꯣ꯫ ꯅꯪꯕꯨ ꯀꯩꯗꯧꯔꯒꯦ?" "ꯆꯥꯛ ꯆꯥ ꯇꯣꯛꯄꯒꯤꯅꯦ ꯁꯨꯝ ꯂꯩꯔꯝꯕꯅꯦ꯫ ꯑꯗꯣ ꯗꯥ ꯖꯦꯀꯤ, ꯑꯩ ꯐꯣꯟꯁꯦ ꯌꯥꯔꯨꯗꯕꯗꯒꯤ ꯁꯦꯝꯃꯨꯔꯦꯕ꯫ ꯑꯗ ꯉꯔꯥꯡꯗꯤ ꯊꯦꯡꯉꯦꯅ ꯍꯧꯖꯤꯛ ꯇꯧꯔꯛꯄꯅꯦ꯫" "ꯑꯣ, ꯐꯔꯦ ꯐꯔꯦ, ꯕꯦꯂꯦꯟꯁ ꯌꯥꯝ ꯆꯠꯂꯝꯃꯅꯤ꯫ ꯊꯝꯃꯣ ꯊꯝꯃꯣ, ꯀꯣꯟꯅ ꯁꯥꯔꯁꯤ꯫ ꯑꯩ ꯏꯔꯨ ꯑꯝꯇ ꯂꯨꯖꯧꯈꯤꯒꯦ꯫" ꯍꯣꯏ, ꯑꯗꯣ ꯗꯥ ꯖꯦꯀꯤ, ꯍꯣꯔꯦꯟ ꯀꯣꯜ ꯇꯧꯔꯛꯀꯦꯀꯣ꯫" "ꯍꯣꯏ, ꯍꯣꯏ꯫" ꯑꯁꯨꯝꯅ ꯐꯣꯟ ꯊꯝꯅꯈꯤꯕꯒ, "ꯀꯔꯤ ꯑꯉꯥꯡꯅꯣꯅꯦ? ꯏꯔꯥꯡꯗꯤ ꯐꯖꯅ ꯍꯩꯔꯦꯍꯦ꯫ ꯈꯣꯟꯖꯦꯜꯅ ꯐꯖꯔꯤꯕ, ꯁꯛꯇꯤ ꯃꯣꯔꯦ ꯂꯥꯏꯗꯤ ꯃꯥꯜꯂꯝꯅꯤ꯫" ꯃꯥꯔꯁꯤꯅ, "ꯌꯥꯏ, ꯆꯥꯛ ꯆꯥꯔꯁꯤ ꯀꯨꯝꯃꯛꯑꯣ꯫" "ꯃꯥꯔꯁꯤ, ꯑꯩ ꯉꯥꯏꯍꯥꯛ ꯂꯩꯔ ꯆꯥꯒꯦ, ꯄꯨꯛ ꯄꯤꯛ ꯊꯜꯂꯦꯕ꯫" "ꯑꯗꯨꯗꯤ ꯑꯩꯈꯣꯏ ꯆꯥꯔꯒꯦꯀꯣ꯫" "ꯍꯣꯏ꯫" ꯖꯦꯀꯤꯗꯨ ꯏꯔꯨꯖꯕꯒ ꯂꯣꯏꯔꯒ ꯇꯤꯚꯤ ꯑꯃꯨꯛ ꯌꯦꯡꯉꯒ ꯒꯦꯝ ꯑꯃꯨꯛ ꯁꯥꯟꯅꯔꯒ ꯃꯇꯝ ꯂꯦꯜꯂꯤ꯫ ꯇꯁꯦꯡꯅ ꯃꯥ ꯑꯦꯟꯖꯦꯜ ꯃꯁꯥꯃꯛ ꯀꯥꯎꯔꯦ꯫ ꯑꯗꯨꯒ ꯅꯨꯡꯁꯤꯕꯁꯨ ꯐꯥꯎꯗꯦ꯫ ꯑꯦꯟꯖꯦꯜꯒꯤ ꯐꯣꯟ ꯑꯃꯨꯛ ꯂꯥꯛꯏ, ꯑꯗꯨꯕꯨ ꯄꯥꯏꯕꯤꯗꯦ꯫ ꯁꯣꯝꯗꯗꯤ ꯑꯦꯟꯖꯦꯜꯗꯨ ꯊꯋꯥꯏ ꯅꯨꯡꯉꯥꯏꯖꯗ꯭ꯔꯦ꯫ ꯃꯦꯁꯦꯖ ꯊꯥꯏ, ꯑꯗꯨꯕꯨ ꯔꯤꯄ꯭ꯂꯥꯏꯁꯨ ꯄꯤꯕꯤꯔꯛꯇ꯭ꯔꯦ꯫ ꯑꯦꯟꯖꯦꯜ, "ꯗꯥ ꯖꯦꯀꯤ, ꯑꯩꯅ ꯅꯪꯕꯨ ꯀꯥꯎ ꯍꯥꯏꯕꯁꯦ ꯍꯟꯗꯛ ꯃꯄꯣꯛꯁꯤꯒꯤꯗꯤ ꯉꯝꯒꯗꯧꯕ ꯃꯥꯟꯗ꯭ꯔꯦ꯫ ꯑꯩ ꯈꯪꯉꯤ, ꯗꯥ ꯖꯦꯀꯤꯅ ꯑꯩꯕꯨ ꯄꯥꯝꯗꯦ, ꯅꯨꯡꯁꯤꯗꯦ ꯍꯥꯏꯕ꯫ ꯑꯩꯁꯨ ꯏꯀꯥꯏꯕ ꯈꯪꯉꯤ꯫ ꯐꯔꯦ, ꯑꯩ ꯑꯃꯨꯛ ꯍꯟꯅ ꯅꯐꯝꯗ ꯌꯦꯠꯂꯔꯣꯏ꯫" ꯑꯁꯨꯝꯅ ꯑꯦꯟꯖꯦꯜꯁꯨ ꯀꯞꯆꯔꯤ꯫ ꯀꯞꯅ ꯀꯞꯅ ꯃꯥꯅ ꯊꯦꯠꯈꯤꯕ ꯐꯣꯇꯣ ꯃꯌꯥꯝꯗꯨ ꯄꯨꯂꯞ ꯃꯆꯦꯠ ꯃꯆꯦꯠ ꯇꯥꯅ ꯁꯦꯒꯥꯏꯔꯒ ꯗꯁꯕꯤꯟꯗ ꯍꯥꯞꯆꯤꯟꯈ꯭ꯔꯦ꯫ "ꯀꯥꯎꯊꯣꯛꯂꯒꯦ꯫ ꯑꯩ ꯗꯗꯥꯕꯨ ꯀꯥꯎꯊꯣꯛꯂꯒꯦ꯫ ꯑꯃꯨꯛ ꯍꯟꯅ ꯌꯦꯠꯂꯔꯣꯏꯒꯦ꯫" ꯐꯣꯟꯗꯨꯁꯨ ꯖꯦꯀꯤꯒꯤ ꯅꯝꯕꯔꯗꯨ ꯗꯤꯂꯦꯠ ꯇꯧꯈ꯭ꯔꯦ꯫ ꯃꯇꯝ ꯈꯔ ꯍꯧꯈ꯭ꯔꯦ꯫ ꯅꯨꯡꯁꯤꯕ ꯃꯁꯛ ꯈꯪꯗ꯭ꯔꯤꯕ ꯖꯦꯀꯤꯗꯤ ꯑꯦꯛꯖꯥꯝ ꯍꯥꯏꯗꯣꯛꯇ꯭ꯔꯤꯐꯥꯎ ꯖꯤꯝ ꯁꯥꯟꯅꯕ ꯆꯠꯂꯤ꯫ ꯃꯌꯨꯝꯗꯁꯨ ꯁꯥꯟꯅꯩ꯫ ꯁꯥ ꯉꯥꯁꯨ ꯐꯖꯅ ꯆꯥꯔꯦ꯫ ꯍꯦꯟꯗꯧꯕ ꯃꯥꯅ ꯍꯦꯟꯗ꯭ꯔꯦ꯫ ꯑꯅꯤꯗꯨꯅ ꯑꯣꯏꯅ ꯉꯥ ꯆꯥꯔꯁꯨ ꯁꯥꯗꯤ ꯆꯥꯗ꯭ꯔꯦ꯫ ꯂꯥꯏꯒꯤ ꯁꯦꯕꯥꯗꯨ ꯑꯅꯤꯗꯨꯅ ꯑꯣꯏꯅ ꯅꯨꯡꯇꯤꯒꯤ ꯑꯌꯨꯛꯇ ꯂꯤꯑꯣꯅ, ꯅꯨꯃꯤꯗꯥꯡ ꯋꯥꯏꯔꯝꯗꯅ ꯏꯗꯤꯁꯅ ꯍꯣꯠꯅꯔꯦ꯫ ꯅꯣꯡꯃ ꯑꯌꯨꯛ ꯖꯤꯝ ꯁꯥꯟꯅꯔꯨꯔꯒ ꯍꯜꯂꯛꯄꯗ ꯂꯝꯕꯤꯗ ꯒꯥꯔꯤ ꯁ꯭ꯇꯥꯔꯠ ꯍꯧꯗꯕꯗꯒꯤ ꯅꯨꯄꯤ ꯑꯃ ꯚꯦꯁꯄꯥꯗꯨ ꯀꯤꯛ ꯀꯥꯎꯔꯒ ꯂꯩꯔꯝꯃꯤ꯫ ꯖꯦꯀꯤꯅ ꯎꯔꯦ꯫ ꯅꯨꯡꯉꯥꯏꯇ꯭ꯔ ꯃꯥꯜꯂꯦ꯫ ꯆꯪꯁꯤꯜꯂꯒ ꯍꯟꯅ ꯌꯦꯡꯗꯅ ꯒꯥꯔꯤ ꯀꯤꯛꯇꯨ ꯀꯥꯎꯕꯤ꯫ ꯅꯨꯄꯤꯗꯨꯁꯨ ꯍꯥꯏꯐꯦꯠ ꯌꯦꯡꯂꯒ ꯋꯥ ꯑꯃꯠꯇꯗꯤ ꯉꯥꯡꯗꯦ꯫ ꯖꯦꯀꯤꯅ, "ꯕ꯭ꯔꯦꯛꯁꯦ ꯈꯔ ꯅꯨꯡꯉꯥꯏꯇ꯭ꯔꯦ꯫ ꯃꯅꯤꯡꯒꯤꯁꯦ ꯌꯦꯡ ꯌꯦꯡ ꯊꯧ꯫" ꯑꯗꯨ ꯍꯥꯏꯔꯒ ꯖꯦꯀꯤ ꯅꯨꯄꯤ ꯃꯆꯥꯗꯨꯗ ꯍꯥꯏꯐꯦꯠ ꯌꯦꯡꯉꯛꯏ꯫ ꯅꯨꯄꯤꯗꯨꯁꯨ ꯂꯨꯛꯊꯔꯒ ꯃꯉꯛꯇꯨ ꯅꯣꯝꯂꯒ ꯍꯣꯏ ꯍꯥꯏꯕꯒꯨꯝ ꯍꯟꯅ ꯌꯦꯡꯂꯝꯗꯅ ꯒꯥꯔꯤꯗꯨ ꯊꯧꯈ꯭ꯔꯦ꯫ ꯖꯦꯀꯤꯗꯤ ꯃꯆꯤ ꯂꯦꯡꯗꯦ, ꯌꯦꯡꯗꯨꯅ ꯑꯗꯨꯝ ꯂꯩꯍꯧꯏ꯫ ꯈꯨꯐꯖꯁꯤꯗꯤ꯫ ꯊꯦꯡꯀ꯭ꯌꯨꯒ ꯑꯝꯇ ꯍꯥꯏꯔꯝꯗꯦꯃꯦ꯫ ꯇꯥꯟꯅꯧꯒꯦꯗ꯫ ꯖꯦꯀꯤꯁꯨ ꯕꯥꯏꯛꯇꯨ ꯁ꯭ꯄꯤꯗ ꯑꯔꯣꯏꯕꯤꯗ ꯊꯧꯔꯒ ꯅꯨꯄꯤꯗꯨꯕꯨ ꯑꯃꯨꯛ ꯇꯥꯟꯅꯔꯛꯏ꯫ ꯁꯨꯝ ꯇꯥꯟꯅꯔꯛꯄꯅ ꯅꯨꯄꯤꯗꯨꯒꯤ ꯃꯌꯨꯝ ꯌꯧꯔꯗꯨꯅ ꯍꯣꯔꯣꯟ ꯈꯣꯡꯉꯛꯏ꯫ ꯃꯃꯥꯅ ꯒꯦꯠꯇꯨ ꯍꯥꯡꯗꯣꯛꯂꯒ ꯍꯟꯅ ꯌꯦꯡꯂꯝꯗꯅ ꯆꯪꯈ꯭ꯔꯦ꯫ ꯖꯦꯀꯤꯅ, "ꯑꯣ, ꯅꯌꯨꯝꯁꯤꯗ ꯑꯣꯏꯔꯕꯅꯤꯅ ꯅꯨꯡꯇꯤꯒꯤ ꯂꯨꯝꯕ ꯂꯥꯛꯀꯦ ꯈꯪꯅꯤ꯫ ꯈꯨꯐꯖꯁꯤꯗꯤ ꯏꯃꯥꯅ ꯄꯣꯛꯄꯗꯤ ꯊꯦꯡꯅꯗ꯭ꯔꯤꯃꯤ꯫" ꯖꯦꯀꯤ ꯃꯌꯨꯝꯗ ꯑꯃꯨꯛ ꯍꯜꯂꯛꯑꯦ꯫ ꯑꯕꯦꯔ, "ꯌꯥꯏ, ꯅꯣꯏ ꯌꯥꯝꯕꯨꯡꯅꯅꯦ, ꯉꯁꯤꯗꯤ ꯑꯦꯛꯖꯥꯝ ꯍꯥꯏꯗꯣꯛꯀꯅꯤ, ꯅꯣꯏ ꯊꯥꯏꯅꯒꯤ ꯐ꯭ꯔꯦꯟ ꯈꯔ ꯆꯥꯛ ꯆꯥꯅꯅꯤ ꯍꯥꯏꯕꯅꯤ꯫ ꯀꯩꯅꯣ ꯀꯩꯅꯣ ꯂꯩꯔꯨꯒꯦꯅ ꯏꯇꯤꯁꯀ ꯆꯠꯈꯤꯕꯅꯤ꯫ ꯃꯊꯛꯀꯤ ꯀꯥ ꯑꯃ ꯐꯖꯅ ꯑꯦꯔꯦꯟꯖ ꯇꯧꯔꯝꯃꯣ ꯍꯥꯏꯔꯝꯕꯅꯤ꯫ ꯑꯩꯅꯕꯨꯗꯤ ꯋꯥꯏꯔꯝ ꯁꯤꯠꯄ, ꯇꯩꯕ ꯈꯣꯠꯄ ꯂꯣꯏ ꯂꯣꯏꯔꯝꯃꯕꯅꯦ꯫" "ꯌꯦꯁ, ꯆꯞ ꯆꯥꯔꯦ꯫ ꯉꯁꯤꯗꯤ ꯐꯨꯜꯗ ꯉꯥꯎꯊꯔꯒꯦ꯫" "ꯀꯩꯕꯣ?" "ꯑꯍ, ꯀꯩꯁꯨ ꯅꯠꯇꯦꯗ꯫ ꯑꯗꯣ ꯗꯧ ꯍꯣꯏ, ꯏꯃꯥꯁꯤ ꯍꯣꯏ ꯍꯣꯝꯗ ꯆꯠꯅꯈꯤ꯫ ꯅꯪꯗ ꯉꯥꯏꯔꯕꯅꯤ꯫ ꯆꯥꯛ ꯆꯥꯊꯣꯛꯎꯔꯣ꯫ ꯑꯩ ꯀꯣꯜ ꯂꯤꯛ ꯀꯩꯀꯥꯁꯦ ꯂꯣꯏꯁꯤꯜꯂꯝꯃꯒ ꯅꯣꯏꯒꯤ ꯊꯣꯡ ꯊꯥꯛꯅꯕꯗꯨ ꯁꯦꯝꯕꯤꯔꯛꯀꯦ꯫ ꯍꯣꯏ, ꯃꯤꯜꯀꯤꯁꯨ ꯆꯠꯈꯤꯕ꯭ꯔꯣ?" "ꯃꯥꯁꯨ ꯆꯠꯅꯤꯡꯉꯦꯅ ꯆꯠꯈꯤꯕꯅꯤ꯫ ꯑꯩꯈꯣꯏ ꯂꯣꯏꯅ ꯆꯥꯊꯣꯛꯂꯗꯤ ꯅꯣꯏ ꯌꯥꯝꯕꯨꯡꯅ ꯑꯃꯨꯛ ꯁꯥꯎꯔꯅꯤꯅ ꯑꯩ ꯆꯠꯇ꯭ꯔꯦ꯫" "ꯍꯣꯏ, ꯑꯩ ꯆꯥꯛ ꯆꯥꯊꯣꯛꯈꯤꯒꯦ꯫ ꯑꯗꯨꯒ ꯀꯥꯗꯣ ꯑꯃꯨꯛ ꯁꯥꯟꯅ ꯌꯨꯅꯩꯕ ꯅꯨꯡꯉꯥꯏꯅꯕ ꯆꯦꯛ ꯑꯝꯇ ꯇꯧꯔꯨꯈꯤꯒꯦ꯫" "ꯏꯁ, ꯑꯩꯈꯣꯏ ꯒ꯭ꯌꯥꯟ ꯇꯥꯔꯀꯥꯟꯁꯤꯗ ꯅꯪ ꯑꯃꯨꯛ ꯍꯧꯔꯛꯑꯕ꯭ꯔꯥ?" "ꯅꯣꯏ ꯒ꯭ꯌꯥꯟ ꯇꯥꯔꯛꯄꯩꯅꯤ ꯑꯩꯅ ꯑꯃꯨꯛ ꯉꯥꯎꯔꯛꯏꯁꯦ꯫ ꯑꯃꯗꯤ ꯌꯥꯎꯗ ꯌꯥꯗꯦꯕ꯫" ꯑꯕꯦ ꯅꯣꯛꯆꯔꯤ꯫ ꯖꯦꯀꯤꯗꯨ ꯀꯤꯆꯟꯗ ꯆꯥꯛꯇꯨ ꯆꯥꯕ ꯂꯣꯏꯔꯒ ꯃꯈꯣꯏꯅ ꯄꯥꯔꯇꯤ ꯇꯧꯗꯧꯔꯤꯕ ꯀꯥꯗꯨꯗ ꯆꯪꯂꯒ ꯐ꯭ꯔꯦꯟ ꯃꯌꯥꯝꯗꯨ ꯄꯨꯟꯕ ꯅꯨꯡꯉꯥꯏꯅꯕ ꯇꯤꯚꯤ ꯍꯣ, ꯋꯨꯐꯔ ꯍꯣ ꯁꯦꯝ ꯁꯥꯔꯒ ꯔꯦꯗꯤꯗ ꯊꯝꯃꯤ꯫ ꯁꯤꯜꯀꯤꯗꯨ ꯊꯕꯛ ꯂꯣꯏꯁꯤꯜꯂꯝꯂꯒ ꯃꯥꯏ ꯀꯥꯗ ꯑꯃꯨꯛ ꯆꯪꯈ꯭ꯔꯦ꯫ ꯆꯥꯎꯈ꯭ꯔꯕ ꯌꯨꯝꯗꯨ ꯖꯦꯀꯤ ꯁꯤꯜꯀꯤꯗꯅꯤ ꯂꯩꯔꯤꯕ꯫ ꯖꯦꯀꯤꯅ, "ꯑꯩꯕꯨ ꯚꯥꯕꯤꯗ ꯆꯠꯂꯒ ꯉꯁꯥꯏ ꯅꯨꯄꯤꯗꯨꯒꯤ ꯃꯔꯝꯗ ꯍꯥꯏꯔꯁꯤꯔꯅꯦ? ꯀꯃꯥꯏꯅ ꯄ꯭ꯔꯄꯣꯁ ꯇꯧꯅꯤ ꯍꯪꯉꯨꯁꯤꯔꯅꯦ? ꯍꯣꯏꯗ, ꯍꯪꯂꯨꯒꯦꯗ꯫" ꯏꯆꯝ ꯆꯝꯅ ꯖꯦꯀꯤꯗꯤ ꯏꯇꯩꯃꯁꯤ ꯀꯧꯗꯨꯅ ꯀꯥꯗꯨꯗ ꯀꯩꯝꯇ ꯀꯣꯏꯗꯉꯩ ꯆꯪꯖꯔꯛꯏ꯫ ꯁꯤꯜꯀꯤꯗꯤ ꯊꯕꯛ ꯂꯣꯏꯔꯛꯄꯒꯤ ꯃꯄꯨꯔꯣꯏꯕꯒꯤ ꯐ꯭ꯔꯦꯟꯈꯩꯁꯨ ꯂꯥꯛꯑꯅꯤ ꯍꯥꯏꯗꯨꯅ ꯀꯦꯔꯒ ꯂꯩꯒꯦꯅ ꯕꯥꯠꯔꯨꯝꯗ ꯏꯔꯨꯖꯔꯨꯔꯒ ꯐꯅꯦꯛꯇꯨ ꯆꯤꯡꯈꯠꯂꯒ ꯊꯣꯔꯛꯄꯒ ꯍꯦꯛ ꯃꯄꯥ ꯆꯥꯅꯔꯨꯔꯦ꯫ ꯑꯕꯦꯅ, "ꯑꯣꯏꯃꯥ, ꯌꯥꯏ, ꯈꯪꯉꯤꯅꯦ, ꯀꯩꯗꯧꯔꯒꯦ?" ꯖꯦꯀꯤꯅ, "ꯑꯁ, ꯁꯣꯔꯤ ꯏꯇꯩꯃꯁꯤ, ꯑꯩ ꯀꯩꯅꯣꯝ ꯍꯪꯒꯦ ꯂꯥꯛꯄꯅꯦ꯫ ꯌꯥꯔꯦ, ꯀꯣꯟꯅ ꯍꯪꯉꯒꯦ꯫" ꯖꯦꯀꯤꯅ ꯀꯥꯗꯒꯤ ꯊꯣꯛꯂꯛꯂꯒ ꯃꯥꯒꯤ ꯀꯥꯗ ꯆꯪꯈꯤꯕꯗꯨ ꯂꯤꯑꯣꯅ ꯁ꯭ꯇꯦꯌꯔ ꯀꯥꯈꯠꯂꯛꯄꯗ ꯆꯞ ꯆꯥꯅ ꯍꯦꯛ ꯎꯔꯨꯔꯦ꯫ ꯑꯇꯩ ꯐ꯭ꯔꯦꯟ ꯑꯃꯗꯤ ꯏꯗꯤꯁꯅ ꯑꯦꯔꯦꯟꯖ ꯇꯧꯕ ꯀꯥꯔꯣꯝꯗꯨꯗ ꯆꯪꯈꯤꯕꯅ ꯎꯍꯧꯗ꯭ꯔꯦ꯫ ꯂꯤꯑꯣꯅ ꯃꯥꯏ ꯀꯥꯗ ꯍꯦꯛ ꯆꯪꯉꯛꯄꯒ ꯁꯤꯜꯀꯤꯗꯨ ꯐꯨꯔꯤꯠ ꯂꯤꯠꯁꯤꯜꯂꯒ ꯂꯩꯔꯝꯃꯤ꯫ ꯂꯤꯑꯣꯒꯤ ꯋꯥꯈꯜꯗꯨ ꯐꯅ ꯈꯜꯂꯨ ꯌꯥꯔꯛꯇ꯭ꯔꯦ꯫ ꯃꯔꯝꯗꯤ ꯃꯍꯥꯛ ꯁꯥꯔꯒ ꯖꯦꯀꯤꯅ ꯁꯤꯜꯀꯤ ꯎꯅꯈꯤꯕꯗꯨ ꯅꯤꯡꯁꯤꯡꯂꯛꯏ꯫ ꯁꯨꯝ ꯁꯨꯝ ꯈꯜꯂꯛꯄꯗ ꯂꯤꯑꯣ ꯏ ꯁꯨꯝ ꯁꯨꯝ ꯀꯥꯈꯠꯂꯛꯏ꯫ ꯑꯗꯨꯕꯨ ꯃꯃꯤꯠꯃꯛꯅ ꯎꯍꯧꯕ ꯅꯠꯇꯕꯅꯤꯅ ꯃꯇꯥꯡ ꯆꯥꯗꯅ ꯈꯠꯅꯔꯨꯕ ꯆꯩꯔꯨꯕꯗꯤ ꯌꯥꯗ꯭ꯔꯦ꯫ ꯑꯗꯨꯕꯨ ꯀꯣꯆꯤ ꯀꯣꯠꯄꯗꯤ ꯍꯧꯔꯛꯏ꯫ "ꯀꯥꯏ ꯆꯠꯇꯧꯔꯤꯒꯦ ꯀꯦꯔꯤꯗꯨꯅ?" "ꯍꯩꯃꯥ, ꯌꯥꯝꯕꯨꯡ ꯍꯜꯂꯛꯑꯕꯣ? ꯅꯣꯏ ꯐ꯭ꯔꯦꯟꯁꯤꯡꯒꯤ ꯃꯃꯥꯡꯗ ꯆꯃꯣꯠ ꯆꯃꯣꯠ ꯂꯩꯔꯝꯕꯗꯤ ꯏꯀꯥꯏꯗ꯭ꯔꯣ? ꯑꯗꯨꯒꯤ ꯁꯨꯝ ꯀꯦꯔꯝꯃꯤꯅꯦ꯫" "ꯑꯩ ꯂꯩꯇꯦ ꯈꯪꯉꯗꯤ ꯊꯣꯡꯁꯤ ꯂꯣꯛ ꯇꯧꯕ ꯌꯥꯗ꯭ꯔꯣ? ꯀꯅꯥꯗ ꯁꯣ ꯄꯤꯔꯤꯅꯣꯕ?" "ꯀꯩꯅꯣ ꯌꯥꯝꯕꯣ? ꯅꯣꯡꯇ ꯀꯅꯥꯝꯇ ꯆꯪꯗꯕ ꯏꯇꯩ ꯏꯅꯥꯎꯒꯤ ꯀꯥꯁꯤꯗ ꯑꯃꯨꯛ ꯂꯣꯛ ꯇꯧꯈꯤꯗ꯭ꯔꯣ? ꯑꯗꯨꯅꯔ ꯍꯧꯖꯤꯛ ꯑꯩꯈꯣꯏ ꯌꯥꯏ ꯀꯥꯗꯩ ꯊꯣꯛꯈ꯭ꯔꯤꯗꯣ? ꯀꯌꯥꯗ ꯐꯠꯇ꯭ꯔꯤꯕ ꯃꯕꯨꯛꯅꯤ ꯌꯦꯡꯉꯨꯅꯦ꯫ ꯑꯗꯨꯃꯥꯏꯅ ꯈꯟꯗꯣꯏ ꯑꯣꯏꯔꯗꯤ ꯅꯅꯥꯎꯄꯥꯗ ꯍꯪꯉꯨ ꯌꯥꯗ꯭ꯔꯣ? ꯀꯩꯒꯤ ꯑꯩ ꯂꯩꯇ꯭ꯔꯤꯉꯩꯗ ꯆꯪꯉꯤꯅꯣꯅ ꯍꯪꯉꯨꯆꯣ꯫" "ꯃꯉꯣꯟꯗ ꯍꯪꯗ꯭ꯔꯁꯨꯅꯦ, ꯅꯪꯉꯣꯟꯗ ꯍꯪꯉꯤꯕꯁꯦ ꯆꯞ ꯃꯥꯟꯅꯗ꯭ꯔꯣ? ꯀꯩꯅꯣ ꯌꯥꯝꯕꯨꯡ ꯈꯟꯕꯤꯔꯤꯁꯤꯕꯣ? ꯑꯩꯕꯨ ꯑꯗꯨꯛ ꯊꯥꯖꯗꯕ? ꯍꯣ, ꯂꯩꯁꯥꯔꯤꯉꯩꯗꯒꯤ ꯅꯔꯝꯆꯠ ꯐꯠꯂꯛꯇꯕ ꯅꯪꯕꯨ ꯑꯩꯅ ꯀꯌꯥꯝ ꯊꯥꯖꯗꯣꯏꯅꯣ?" ꯑꯕꯦ ꯊꯃꯣꯏ ꯁꯣꯛꯅ ꯀꯞꯆꯔꯤ꯫ ꯂꯤꯑꯣ ꯑꯗꯨ ꯀꯥꯗꯒꯤ ꯊꯣꯛꯈ꯭ꯔꯦ꯫ ꯃꯔꯨꯞ ꯃꯌꯥꯝꯗꯨꯒꯤ ꯃꯅꯥꯛꯇ ꯆꯪꯈ꯭ꯔꯦ꯫ ꯃꯁꯤꯅꯤ ꯅꯨꯄꯤ ꯑꯣꯏꯕꯤꯒꯤ ꯄꯨꯟꯁꯤ ꯍꯥꯏꯕꯗꯣ꯫ ꯅꯨꯄꯥ ꯐꯅ ꯐꯔꯁꯨ ꯑꯩꯅ ꯆꯠꯂꯨꯕ ꯇꯧꯈꯤꯕ ꯃꯌꯥꯝꯗꯨ ꯅꯣꯡꯃꯗꯤ ꯁꯣꯏꯗꯅ ꯁꯥꯎꯕ ꯅꯨꯃꯤꯠꯇ ꯍꯥꯏꯗꯣꯔꯛꯄ ꯍꯥꯏꯕꯁꯦ ꯍꯧꯅꯁꯥꯅꯤ꯫ ꯑꯗꯨꯅ ꯌꯥꯔꯤꯈꯩ ꯂꯩꯁꯥꯔꯤꯉꯩꯗ ꯆꯦꯛꯁꯤꯟꯕꯤꯌꯨ꯫ ꯁꯤꯜꯀꯤ ꯀꯞꯄꯤ꯫ ꯀꯞꯅ ꯀꯞꯅ ꯖꯦꯀꯤꯗ ꯐꯣꯟ ꯇꯧꯏ꯫ "ꯍꯜꯂꯣ, ꯇꯦꯝꯁꯦ, ꯀꯩꯗꯧꯔꯒꯦ?" "ꯃꯈꯥꯗ ꯑꯝꯇ ꯂꯥꯛꯑꯣ꯫" ꯈꯔꯒ ꯐꯠꯇꯅ ꯈꯜꯂꯤꯉꯩꯗꯨꯗ ꯖꯦꯀꯤꯁꯨ ꯃꯌꯥꯝ ꯄꯨꯜꯂꯝꯕꯗꯒꯤ ꯐꯣꯟ ꯇꯧꯔꯛꯄꯗꯒꯤ ꯀꯨꯝꯊꯈꯤꯕꯗꯨ ꯂꯣꯏ ꯇꯥꯔꯤ ꯎꯔꯤꯕꯅꯤ꯫ ꯏꯗꯤꯁꯇꯤ ꯀꯩꯝꯇ ꯈꯟꯗꯦ꯫ ꯃꯌꯥꯝꯗꯨꯒ ꯋꯥꯔꯤ ꯋꯥꯇꯥꯏ ꯁꯥꯟꯅꯔꯤ꯫ ꯄꯨꯛ ꯃꯥꯡꯕ ꯂꯤꯑꯣꯗꯤ ꯃꯥꯁꯨ ꯇꯨꯃꯤꯟꯅ ꯖꯦꯀꯤꯅ ꯊꯣꯛꯈꯤꯕꯗꯒꯤ ꯇꯥꯟꯅꯔꯛꯏ꯫ ꯃꯈꯥꯒꯤ ꯀꯃꯟ ꯔꯨꯝꯗ ꯁꯤꯜꯀꯤꯅ ꯁꯣꯐꯥꯗꯨꯗ ꯐꯝꯂꯒ ꯂꯩꯕꯗꯨ ꯃꯊꯛꯇꯒꯤ ꯂꯤꯑꯣꯅ ꯇꯨꯃꯤꯟꯅ ꯌꯦꯡꯏ꯫ ꯖꯦꯀꯤꯅ ꯃꯅꯥꯛꯇ ꯆꯪꯂꯒ ꯋꯥꯔꯤ ꯁꯥꯟꯅꯕꯗꯨꯁꯨ ꯂꯤꯑꯣꯅ ꯎꯔꯤꯕꯅꯤ꯫ ꯇꯥꯕꯗꯤ ꯀꯌꯥ ꯇꯥꯗ꯭ꯔꯦ꯫ ꯃꯤ ꯂꯩꯕꯅ ꯐꯖꯗ꯭ꯔꯦ ꯍꯥꯏꯗꯨꯅ ꯇꯞꯅ ꯋꯥꯔꯤ ꯁꯥꯟꯅꯩ꯫ ꯖꯦꯀꯤꯅ, "ꯇꯦꯝꯁꯦ, ꯀꯩꯗꯧꯔꯒꯦ?" "ꯀꯩꯁꯨꯝ ꯅꯠꯇꯦꯗ꯫ ꯌꯥꯏꯅ ꯍꯪꯅꯤꯡꯂꯤꯕꯗꯣ ꯀꯩꯅꯣ ꯍꯥꯏꯒꯦ ꯇꯧꯕꯅꯤ꯫" "ꯑꯣ, ꯑꯗꯨꯕꯨꯔꯣ? ꯉꯁꯥꯏ ꯅꯨꯄꯤ ꯃꯁꯛ ꯌꯥꯝ ꯐꯖꯕ ꯑꯃ ꯊꯦꯡꯅꯩ꯫ ꯅꯨꯄꯤꯗꯨ ꯑꯩꯅ ꯄꯥꯝꯃꯦ꯫ ꯃꯗꯨ ꯀꯃꯥꯏ ꯄ꯭ꯔꯄꯣꯁ ꯇꯧꯁꯤꯒꯦꯅ ꯍꯪꯒꯦ ꯇꯧꯕꯅꯤ꯫ ꯅꯣꯏꯗꯤ ꯅꯨꯄꯤꯅꯤꯅ ꯅꯨꯄꯤꯒꯤ ꯋꯥꯈꯜꯂꯣꯟꯗꯨ ꯈꯪꯂꯝꯒꯅꯦꯕ꯫ ꯑꯩꯈꯣꯏꯅꯗꯤ ꯈꯪꯗꯦꯗꯅ꯫" "ꯑꯗꯨꯒꯤ ꯑꯣꯏꯔꯦ꯫ ꯐꯔꯦꯁꯦ꯫ ꯌꯥꯏꯅꯕꯨ ꯄꯥꯝꯂꯗꯤ ꯇꯦꯝꯁꯤ ꯆꯠꯂꯒꯅꯦ ꯍꯦꯛꯇ ꯎꯅꯔꯨꯒꯦ꯫ ꯍꯦꯛꯇ ꯍꯥꯏꯕꯤꯔ ꯂꯣꯏꯔꯦ ꯀꯩꯅꯣ꯫" "ꯑꯁꯦꯡꯕꯩꯔꯣ ꯇꯦꯝꯁꯤ?" "ꯑꯣ, thank you ꯇꯦꯝꯁꯤ꯫" ꯑꯗꯨ ꯍꯥꯏꯔꯒ ꯖꯦꯀꯤꯅ ꯁꯤꯜꯀꯤꯒꯤ ꯃꯃꯥꯏꯗꯨ ꯃꯈꯨꯠꯇꯨꯅ ꯁꯤꯛꯂꯒ ꯃꯊꯛꯇ ꯑꯃꯨꯛ ꯀꯥꯈꯠꯂꯛꯏ꯫ ꯂꯣꯏꯔꯦ, ꯑꯃꯗꯤ ꯑꯆꯥꯛꯄꯗꯒꯤ ꯍꯩꯔꯦ꯫ ꯂꯤꯌꯣꯟ, "ꯑꯌꯥ, ꯃꯃꯥꯏꯒ ꯁꯤꯛꯅꯗꯅ ꯅꯣꯛꯇꯅꯒ ꯇꯧꯏꯅꯦ꯫ ꯈꯪꯉꯦ, ꯅꯣꯏ ꯑꯅꯤ ꯍꯥꯟꯅꯁꯨ ꯎꯅꯩ ꯍꯥꯏ꯫ ꯀꯩ ꯀꯩ ꯇꯧꯔꯝꯗꯧ ꯃꯥꯟꯁꯤꯜꯂꯦꯕꯣ꯫ ꯆꯤꯡꯅꯗꯕ ꯉꯝꯗꯦ꯫" ꯂꯤꯌꯣꯁꯨ ꯃꯌꯥꯝ ꯂꯥꯡꯉꯤꯕ ꯀꯥꯗꯨꯗ ꯆꯪꯉꯛꯏ꯫ ꯑꯁꯥꯎꯕ ꯄꯨꯝꯅꯃꯛ ꯂꯣꯠꯁꯤꯜꯂꯒ ꯅꯣꯛꯃꯤ ꯅꯣꯛꯃꯤ꯫ ꯂꯤꯌꯣꯟ, "ꯌꯥꯏ, ꯀꯩ ꯋꯥꯔꯤꯅꯣ ꯅꯣꯏ ꯇꯦꯝꯁꯤꯗ ꯍꯥꯏꯔꯝꯃꯤꯗꯨꯕꯣ?" ꯖꯦꯀꯤꯅ, "ꯍꯥꯏꯗꯣꯛ ꯌꯥꯕ꯭ꯔꯣ?" "ꯃꯇꯝꯗꯨ ꯌꯧꯔꯀꯥꯟꯗꯅꯦ ꯁꯔꯄ꯭ꯔꯥꯏꯖ ꯇꯧꯗꯣꯏꯅꯤ꯫" ꯂꯤꯌꯣꯒꯤ ꯋꯥꯈꯜꯗ, "ꯁꯥꯂꯥ, ꯁꯔꯄ꯭ꯔꯥꯏꯖ ꯀꯥꯏꯅ꯫ ꯉꯁꯤꯅꯦ ꯏꯇꯨꯁꯦ ꯃꯣꯏꯗꯥ ꯇꯣꯠꯇꯧ ꯇꯣꯠꯅꯤꯀꯣ꯫ ꯅꯪꯕꯨꯗꯤ ꯐꯨꯅ ꯉꯝꯃꯣꯏ, ꯅꯪꯅ ꯉꯝꯅꯤ꯫ ꯑꯁ, ꯐꯨꯔꯨꯈꯤꯒꯦꯗꯍꯦ꯫" ꯂꯤꯌꯣ ꯐꯨꯛ ꯍꯧꯒꯠꯂꯒ ꯊꯣꯛꯈ꯭ꯔꯦ꯫ ꯂꯧꯁꯤꯡ ꯂꯩꯕ ꯖꯦꯀꯤꯅꯤ꯫ ꯂꯤꯌꯣꯅ ꯁꯥꯎꯔꯦ ꯍꯥꯏꯕ ꯈꯪꯂꯦ꯫ ꯂꯛꯅꯒꯤ ꯃꯇꯥꯒꯨꯝ ꯖꯦꯀꯤꯅ, "ꯑꯣꯏ, ꯉꯥꯏꯈꯣ, ꯍꯥꯏꯕꯤꯔꯒꯦ꯫ ꯑꯩ ꯃꯥꯕꯨ ꯅꯨꯡꯁꯤꯌꯦ꯫ Really, I love." ꯂꯤꯌꯣꯅ, "ꯑꯦ!" ꯂꯤꯌꯣꯗꯨ ꯏꯄꯪ ꯄꯪꯖꯩ꯫ ꯆꯥꯅꯃꯛꯀꯤ ꯁꯥꯎꯔꯒ ꯊꯣꯔꯛꯂꯦ ꯍꯥꯏꯔꯒ ꯃꯈꯥꯗ ꯃꯌꯥꯝꯒꯤ ꯆꯥꯅ ꯊꯛꯅꯕ ꯁꯦꯝ ꯁꯥꯔꯤꯕ ꯁꯤꯜꯀꯤꯗ ꯄ꯭ꯔꯞ ꯄ꯭ꯔꯞ ꯆꯪꯂꯛꯑꯒ ꯇꯨꯡꯂꯣꯝꯗꯒꯤ ꯁꯝꯗꯨ ꯐꯣꯏꯔꯒ ꯈꯨꯄꯥꯛꯅ ꯊꯥꯒꯦ ꯇꯧꯕꯗ ꯖꯦꯀꯤꯅ ꯇꯥꯞ ꯐꯥꯏ꯫ ꯖꯦꯀꯤꯅ, "ꯑꯣꯏ, ꯋꯥꯔꯛꯀꯗꯕ ꯃꯇꯝꯗ ꯐꯅꯦꯛ ꯁꯦꯠ ꯂꯩꯔꯒ, ꯅꯨꯡꯁꯤꯕꯤꯒꯗꯕ ꯃꯇꯝꯁꯤꯗꯅ ꯅꯨꯄꯥ ꯌꯥꯝ ꯀꯟꯅ ꯊꯣꯛꯒꯠꯂꯛꯏꯅꯦ꯫" ꯂꯤꯌꯣꯟ, "ꯑꯩ ꯅꯉꯣꯟꯗ ꯅꯨꯡꯉꯥꯏꯇꯕ ꯑꯝꯇ ꯂꯩꯇꯦ꯫ ꯃꯁꯤ ꯅꯨꯄꯤꯁꯦ ꯑꯩ ꯊꯥꯖꯕ ꯁꯨꯡꯉꯝ ꯉꯝꯃꯔꯣꯏ꯫ ꯐꯔꯦ, ꯑꯗꯨꯏꯗꯤ ꯗꯧ ꯍꯦꯛ ꯂꯥꯛꯄꯒꯅꯦ, ꯅꯣꯏ ꯇꯣꯉꯥꯟ ꯂꯩꯈꯤꯅꯕꯅꯦ ꯑꯩ ꯍꯥꯏꯕꯤꯔꯒꯦ, ꯅꯠꯇ꯭ꯔꯒ ꯑꯩ ꯇꯣꯉꯥꯟ ꯂꯩꯈ꯭ꯔꯒꯦ꯫" "ꯌꯥꯏ, ꯌꯥꯔꯦ꯫ ꯁꯤꯗ ꯅꯪ ꯌꯥꯎꯔꯛꯀꯅꯨ꯫ ꯏꯇꯩ ꯅꯥꯎꯒꯤ ꯋꯥꯔꯤꯅꯤ꯫" "ꯑꯣꯏ, ꯒꯙꯥ꯫ ꯑꯩ ꯅꯪꯒꯨꯝꯕ ꯒꯙꯥ ꯅꯠꯇꯦ꯫ ꯑꯩꯒꯤ ꯃꯤꯠꯇꯤꯅꯦ, ꯂꯨꯈꯝꯗꯁꯨ ꯊꯨꯟꯗꯁꯨ ꯄꯥꯜꯂꯦ꯫ ꯈꯪꯉꯕ? ꯑꯩꯅ ꯅꯣꯏ ꯀꯥꯗꯒꯤ ꯊꯣꯔꯛꯄꯗ ꯅꯪꯅ ꯁ꯭ꯇꯦꯌꯔ ꯀꯥꯔꯛꯄꯗꯅꯦ, ꯎꯍꯧꯋꯦ ꯍꯥꯏꯕꯗꯣ ꯑꯩ ꯈꯪꯉꯦ꯫ ꯑꯩ ꯅꯪꯉꯣꯟ ꯌꯦꯡꯉꯛꯑꯗꯤꯅꯦ, ꯑꯃꯨꯛ ꯍꯦꯟꯅ ꯆꯤꯡꯅꯈ꯭ꯔꯅꯤꯅ ꯀꯩꯝꯇ ꯍꯥꯏꯔꯝꯗꯕꯤ ꯑꯩ ꯔꯨꯝꯗ ꯆꯪꯕꯅꯤ꯫ ꯅꯪꯅ ꯏꯇꯩꯃꯁꯤꯗ ꯆꯩꯕꯗꯣ, ꯑꯗꯨꯁꯨ ꯑꯩ ꯂꯣꯏ ꯇꯥꯏ꯫ ꯂꯣꯏ ꯇꯣꯛꯈ꯭ꯔꯣ꯫ ꯊꯥꯏꯅ ꯅꯨꯄꯥ ꯑꯃꯒ ꯔꯦꯁꯇꯨꯔꯦꯟꯠ ꯆꯪꯈꯤꯕ ꯀꯥꯟꯗꯅ ꯑꯁ ꯌꯨꯝꯗ ꯍꯜꯂꯛꯑ ꯀꯞꯄꯤ꯫ ꯑꯗꯨꯒ ꯑꯃꯨꯛ ꯅꯨꯡꯁꯤ ꯄꯥꯝꯃꯦꯅ ꯀꯩꯝꯇꯒ ꯈꯟꯗꯉꯩ ꯂꯧꯕꯤꯔꯦ꯫ ꯑꯗꯣ ꯑꯇꯣꯞꯄꯁꯨ ꯅꯠꯇꯕ, ꯅꯅꯥꯎ ꯑꯣꯏꯅ ꯏꯆꯝ ꯆꯝꯅ ꯆꯪꯂꯨꯕꯅꯤ꯫ ꯑꯗꯨꯛ ꯐꯠꯇ꯭ꯔꯤꯗꯣ ꯀꯩꯒꯤꯅꯣꯕ ꯅꯕꯨꯛꯇꯣ? ꯂꯩꯁꯥꯔꯤꯉꯩꯗꯅꯦ, ꯅꯠꯇꯕ ꯂꯤꯆꯠ ꯆꯠꯄꯗꯨꯗꯤ ꯃꯥꯒꯤ ꯀꯨꯁꯤꯅꯤ꯫ ꯍꯧꯖꯤꯛꯇꯤ ꯃꯍꯥꯛ ꯑꯩꯒꯤ ꯏꯈꯥꯗ ꯂꯩꯔꯕꯅꯤ꯫ ꯑꯩꯅ ꯐꯠꯇꯕꯒꯤ ꯑꯣꯏꯔꯝꯕꯁꯨ ꯌꯥꯏ, ꯑꯗꯨꯕꯨ ꯀꯔꯝꯕ ꯅꯨꯄꯥꯅ ꯐꯅ ꯈꯟꯗꯣꯏꯅꯣ? ꯅꯪꯅ ꯀꯥꯗꯩ ꯊꯣꯛꯈꯤꯕꯒ ꯃꯥꯅ ꯗ꯭ꯔꯦꯁ ꯁꯦꯠꯆꯤꯟ ꯂꯩꯔꯝꯃꯦ꯫ ꯑꯗꯨꯗꯤ ꯆꯤꯡꯅ ꯇꯥꯕ꯫" ꯊꯦꯝꯕꯗ ꯑꯣꯏꯔꯔꯣꯏ ꯈꯪꯂꯦ꯫ ꯖꯦꯀꯤ ꯁꯥꯎꯅꯤꯡꯂꯁꯨ ꯃꯔꯨꯞ ꯃꯌꯥꯝ ꯂꯩꯕꯅꯤꯅ ꯁꯥꯎꯕ ꯐꯥꯊꯔꯒ ꯀꯔꯦꯝꯅꯔꯝꯃꯦ꯫ "ꯇꯦꯝꯁꯤ, ꯅꯪꯁꯨꯅꯦ, ꯅꯨꯄꯥ ꯂꯥꯛꯑꯦ ꯈꯪꯉꯗꯤ ꯗ꯭ꯔꯦꯁꯇꯣ ꯐꯖꯅ ꯁꯦꯠꯆꯤꯜꯂꯨ ꯌꯥꯗ꯭ꯔꯣ? ꯍꯔꯥꯎꯅꯕ꯫" ꯂꯤꯌꯣꯗ ꯑꯃꯨꯛ ꯌꯦꯡꯂꯒ, "ꯃꯤꯅꯥꯏ, ꯄꯥꯄꯤꯁꯤꯗꯤ ꯃꯇꯨꯅ ꯗ꯭ꯔꯦꯁ ꯁꯦꯠꯄ ꯄꯥꯅꯩꯃꯤ꯫" ꯀꯤꯆꯟꯗꯒꯤ ꯖꯦꯀꯤꯗꯨ ꯊꯣꯛꯈ꯭ꯔꯦ꯫ ꯊꯣꯡ ꯅꯥꯀꯟꯗꯒꯤ ꯑꯃꯨꯛ, "ꯍꯣ, ꯅꯇꯨꯗꯣ ꯃꯤꯅ ꯂꯧꯈꯤꯅꯤ꯫ ꯁꯦꯟꯅ ꯂꯩꯌꯨ, ꯄꯥꯔꯇꯤꯒ ꯌꯥꯎꯔꯅꯨ꯫ ꯅꯇꯨꯗꯨꯅ ꯑꯥꯂꯤꯌꯥ ꯚꯠ ꯃꯥꯟꯕꯅꯤꯅ꯫" ꯂꯤꯌꯣꯟ, "ꯑꯁ, ꯃꯁꯦ ꯅꯪꯅ ꯊꯣꯛꯍꯟꯕ ꯉꯥꯛꯇꯅꯤ꯫" ꯑꯕꯦꯟ, "ꯌꯥꯝꯕꯣ, ꯌꯥꯝ ꯍꯧꯅꯒꯨꯝꯁꯤꯀꯣ, ꯑꯩ ꯄꯥꯏꯁꯦ ꯊꯥꯡꯅꯤ꯫" "ꯑꯦ, ꯑꯩꯈꯣꯏ ꯖꯦꯀꯤꯁꯦ ꯉꯥꯎꯔꯁꯨ ꯅꯨꯄꯤꯗꯤ ꯆꯣꯞꯇꯕꯅꯤ꯫ ꯃꯄꯨꯟꯁꯤꯒꯤꯅꯦ, ꯅꯥꯇꯩ ꯆꯥꯗꯕ ꯄꯤꯛꯆꯔ ꯚꯤꯗꯤꯑꯣ ꯐꯥꯎ ꯌꯦꯡꯉꯝꯈꯤꯔꯣꯏ꯫ ꯃꯉꯣꯟꯗꯗꯤ ꯀꯩꯝ ꯆꯤꯡꯅꯗꯦ꯫ ꯅꯪꯅꯤ ꯆꯤꯡꯅꯩꯁꯦ, ꯏꯔꯥꯡ ꯄꯥꯝꯕꯤ꯫" ꯐꯥꯒꯤ ꯐꯥꯒꯤꯗꯒꯤ ꯁꯤꯜꯀꯤ ꯃꯤꯍꯨꯜ ꯍꯥꯏꯒꯠꯂꯛꯑꯦ꯫ ꯄꯥꯏꯔꯝꯕ ꯊꯥꯡꯗꯨ ꯃꯊꯟꯇ ꯃꯈꯨꯠꯇꯨ ꯂꯦꯟꯊꯠꯆꯩ꯫ ꯑꯍꯨꯝꯂꯛ ꯁꯨꯕꯗ ꯂꯤꯌꯣꯟꯅ ꯐꯥꯏ꯫ "ꯑꯕꯦ, ꯀꯩ ꯇꯧꯏꯁꯤꯕꯣ? ꯊꯥꯗꯣꯛꯑꯣ꯫ ꯅꯪꯅ ꯑꯩꯕꯨ ꯑꯗꯨꯛ ꯊꯥꯖꯔꯣꯏꯗꯕ ꯑꯣꯏꯔꯕꯗꯤ ꯍꯤꯡꯂꯨꯕꯩ ꯀꯩ ꯀꯥꯟꯅꯔꯤꯒꯦ? Darling, I am sorry. ꯁꯦꯕ, ꯑꯩ ꯂꯥꯜꯂꯦꯕ꯫ ꯊꯥꯖꯩꯕ꯫" ꯁꯤ ꯍꯥꯏꯔꯒ ꯀꯣꯟꯁꯤꯟꯕꯤ꯫ ꯇꯥꯟꯖꯥꯗꯨꯗ ꯏꯔꯤꯁ ꯆꯪꯉꯛꯏ꯫ "ꯑꯣ, ꯁꯦꯝꯕ ꯂꯣꯏꯔ꯫ ꯑꯦ, ꯀꯩꯅꯣ ꯇꯧꯔꯤꯁꯤꯅ?" ꯆꯥꯛꯈꯨꯝꯗ ꯅꯠꯇ꯭ꯔꯗꯤ ꯅꯇꯩ ꯅꯅꯥꯎ ꯀꯣꯟꯅꯐꯝ ꯂꯩꯇ꯭ꯔꯕꯣ?" ꯂꯤꯌꯣꯟ, "ꯑꯁ, ꯃꯥ ꯈꯨꯠ ꯁꯣꯛꯑꯦ, ꯑꯗꯨꯒꯤꯅꯤ꯫" ꯏꯔꯤꯁ, "ꯀꯗꯥꯏ? ꯑꯌꯥ, ꯏ ꯉꯥꯛꯇꯅꯦ ꯑꯗꯨꯗꯤ꯫ ꯀꯣꯟꯕꯤꯔꯣ, ꯀꯣꯟꯕꯤꯔꯣ꯫ ꯒꯙꯥꯁꯤꯗꯤ ꯀꯣꯜꯂ ꯐꯒꯗ꯭ꯔꯣ? ꯍꯤꯗꯥꯛ ꯍꯥꯞꯄꯤꯔꯁꯨ ꯌꯥꯗ꯭ꯔꯣ? ꯁꯤ ꯃꯌꯥꯝꯁꯦ ꯑꯩ ꯁꯦꯝꯃꯒꯦꯁꯦ꯫" ꯏꯔꯤꯁꯇꯨ ꯇꯥꯂꯛꯇꯨꯗ ꯁꯦꯝ ꯁꯥꯕ ꯂꯣꯏꯔꯕ꯭ꯔꯥ ꯍꯥꯏꯗꯨꯅ ꯆꯪꯂꯛꯄꯅꯤ꯫ ꯆꯣꯞꯄꯣꯅꯕꯨ ꯇꯝꯂꯕꯗꯤ ꯁꯦꯀꯦꯟ ꯐꯥꯗꯦ ꯍꯥꯏꯗꯨꯅꯤ꯫ ꯂꯤꯌꯣꯒ ꯁꯤꯜꯀꯤꯒ ꯆꯪꯃꯤꯟꯅꯈ꯭ꯔꯦ꯫